ꯈꯨꯔꯨꯝꯖꯔꯤ꯫ ISTVꯒꯤ ꯃꯅꯤꯄꯨꯔꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯐꯥꯎꯕꯒꯤ ꯃꯔꯨꯑꯣꯏꯕ ꯄꯥꯎꯗ, ꯃꯅꯤꯄꯨꯔꯒꯤ ꯉꯝꯈꯩ ꯃꯥꯡꯕ ꯌꯥꯔꯣꯏ, ꯃꯅꯤꯄꯨꯔꯒꯤ ꯉꯝꯈꯩ ꯃꯅꯤꯄꯨꯔꯤꯁꯤꯡꯅ ꯉꯥꯛꯀꯅꯤ ꯍꯥꯏꯅ UCMꯅ ꯍꯥꯏꯔꯤ꯫ ꯍꯧꯖꯤꯛ ꯄꯥꯎ ꯁꯟꯗꯣꯛꯅ ꯄꯤꯖꯔꯤ꯫ ꯀ꯭ꯋꯥꯊꯥ ꯈꯨꯅꯧꯗ ꯂꯩꯕ Indo Myanmar border pillar number 81 ꯌꯥꯎꯅ ꯃꯐꯝ ꯑꯗꯨꯗ ꯃ꯭ꯌꯥꯟꯃꯥꯔ ꯍꯥꯏꯅ ꯊꯥꯖꯤꯜꯂꯝꯕꯁꯤꯡ UCMꯒꯤ ꯊꯧꯃꯤꯁꯤꯡꯅ ꯃꯨꯊꯠꯄꯒ ꯂꯣꯏꯅꯅ ꯃꯅꯤꯄꯨꯔꯒꯤ ꯉꯝꯈꯩ ꯃꯥꯡꯕ ꯌꯥꯔꯣꯏ, ꯃꯅꯤꯄꯨꯔꯒꯤ ꯉꯝꯈꯩ ꯃꯅꯤꯄꯨꯔꯤꯁꯤꯡꯅ ꯉꯥꯛꯀꯅꯤ ꯍꯥꯏꯔꯤ꯫ ꯍꯤꯔꯝ ꯑꯁꯤꯗ ꯔꯤꯄꯣꯔꯠ ꯑꯃ꯫ ꯍꯧꯖꯤꯛ ꯑꯩꯈꯣꯏꯅ ꯂꯦꯞꯆꯔꯤꯕ ꯃꯐꯝꯁꯤ ꯏꯝꯐꯥꯜꯗꯒꯤ ꯀꯤꯂꯣꯃꯤꯇꯔ 100 ꯔꯣꯝ ꯆꯠꯂꯒ ꯂꯩꯕ ꯀ꯭ꯋꯥꯊꯥ ꯚꯤꯂꯦꯖꯇꯅꯤ꯫ UCMꯒ ꯂꯣꯏꯅꯅ ꯑꯩꯈꯣꯏ ꯍꯧꯖꯤꯛ ꯍꯧꯖꯤꯛ ꯑꯩꯈꯣꯏ ꯃ꯭ꯌꯥꯟꯃꯥꯔ ꯕꯣꯔꯗꯔ ꯄꯤꯂꯔ ꯃꯅꯤꯄꯨꯔꯒꯤ ꯂꯝꯗ ꯁꯣꯛꯆꯟꯅ ꯌꯨꯡꯁꯤꯜꯂꯦ ꯍꯥꯏꯕ ꯀ꯭ꯋꯥꯊꯥ ꯈꯨꯅꯧ ꯑꯗꯨꯗ ꯑꯩꯈꯣꯏ UCMꯒ ꯂꯣꯏꯅꯅ ꯑꯩꯈꯣꯏ ꯌꯦꯡꯁꯤꯟꯕ ꯆꯠꯆꯒꯗꯕ ꯈꯣꯡꯖꯪ ꯑꯃꯅꯤ꯫ ꯍꯥꯏꯔꯤꯕ ꯂꯝꯕꯤ ꯑꯗꯨ ꯆꯠꯄꯗ ꯅꯨꯡꯉꯥꯏꯇꯕꯅ ꯐꯤꯕꯝ ꯑꯣꯏꯔꯀꯥꯟꯗ ꯑꯩꯈꯣꯏ ꯍꯥꯏꯔꯤꯕ ꯁꯛꯇꯤꯃꯥꯟ ꯒꯥꯔꯤꯁꯤꯗ ꯑꯩꯈꯣꯏ ꯇꯣꯡꯉꯒ ꯄꯨꯟꯅ ꯀ꯭ꯋꯥꯊꯥ ꯈꯨꯅꯧ ꯐꯥꯎꯕ ꯆꯠꯀꯗꯣꯏꯅꯤ꯫ ꯃꯌꯥꯝ ꯄꯨꯟꯅ ꯀ꯭ꯋꯥꯊꯥ ꯈꯨꯅꯧ ꯐꯥꯎꯕ ꯂꯩꯕ ꯐꯤꯕꯝ ꯃꯤꯠꯌꯦꯡ ꯇꯥꯃꯤꯟꯅꯁꯤ꯫ ꯍꯧꯖꯤꯛ ꯂꯦꯞꯆꯔꯤꯕ ꯃꯐꯝꯁꯤꯅ ꯑꯩꯈꯣꯏ ꯅꯝꯖꯦꯠ ꯂꯣꯛ ꯍꯥꯏꯕ ꯑꯩꯈꯣꯏꯒꯤ ꯇꯨꯔꯦꯟꯗꯨꯒꯤ ꯍꯦꯛ ꯃꯄꯥꯟꯗ ꯍꯥꯟꯅ ꯃꯩꯇꯩꯒꯤ ꯂꯥꯏ ꯈꯨꯕꯝ ꯑꯣꯏꯔꯝꯕ ꯈꯨꯕꯝ ꯑꯃꯈꯛꯅꯤ꯫ ꯕꯣꯔꯗꯔ ꯄꯤꯂꯔ ꯅꯝꯕꯔ 80, 81 ꯌꯨꯡꯈ꯭ꯔ ꯃꯇꯨꯡꯗ ꯍꯥꯏꯔꯤꯕ ꯃꯐꯝ ꯑꯁꯤ ꯃꯈꯣꯏꯒꯤ ꯑꯣꯏꯕ ꯂꯝꯅꯤ ꯍꯥꯏꯗꯨꯅ ꯃꯈꯣꯏ ꯃ꯭ꯌꯥꯟꯃꯥꯔꯒꯤ ꯐ꯭ꯂꯦꯒ ꯑꯃꯗꯤ ꯃꯈꯣꯏꯒꯤ ꯑꯣꯏꯕ ꯂꯝ ꯃꯃꯤꯡ ꯊꯥꯖꯤꯜꯂꯝꯕ ꯃꯐꯝ ꯑꯁꯤ ꯉꯁꯤ ꯑꯃꯨꯛ ꯍꯟꯅ ꯑꯩꯈꯣꯏ UCMꯒꯤ ꯇꯤꯝ ꯑꯃꯅ ꯃꯈꯣꯏ ꯐ꯭ꯂꯦꯒ ꯑꯃꯗꯤ ꯑꯩꯈꯣꯏ ꯊꯥꯔꯝꯕ ꯃ꯭ꯌꯥꯟꯃꯥꯔ ꯍꯥꯏꯕ ꯂꯝ ꯑꯁꯤ ꯃꯨꯊꯠꯂꯒ ꯃꯈꯣꯏ ꯌꯥꯅꯤꯡꯗꯦ ꯍꯥꯏꯕꯗꯨ ꯎꯠꯄ ꯑꯣꯏꯅ ꯃꯈꯣꯏ ꯃꯅꯤꯄꯨꯔ ꯍꯥꯏꯕ ꯂꯝ ꯑꯃ ꯑꯣꯏꯅ ꯑꯃꯨꯛ ꯊꯥꯈ꯭ꯔꯦ꯫ ꯃꯐꯝ ꯑꯁꯤꯗ ꯂꯩꯔꯤꯕ ꯈꯨꯟꯖꯥꯁꯤꯡꯅ ꯑꯩꯈꯣꯏꯒꯤ ꯃꯣꯏ ꯄꯨꯛꯅꯤꯡꯗ ꯐꯥꯎꯔꯤꯕ ꯍꯥꯟꯅ ꯂꯩꯔꯝꯕ ꯕꯣꯔꯗꯔ ꯄꯤꯂꯔꯒꯤ ꯃꯑꯣꯡ ꯃꯇꯧ ꯑꯃꯗꯤ ꯂꯩꯔꯝꯂꯤꯕ ꯂꯝ ꯑꯁꯤꯗꯒꯤ ꯍꯦꯟꯖꯤꯜꯂꯛꯄꯁꯤꯗ ꯀꯌꯥ ꯑꯩꯈꯣꯏꯒꯤ ꯃꯇꯤꯛ ꯄꯦꯟꯗꯕ ꯋꯥꯐꯝ ꯀꯌꯥ ꯐꯣꯡꯗꯣꯔꯛꯂꯤ꯫ ꯏꯅꯧ ꯅꯧꯅ ꯃꯁꯤꯗ ꯐꯦꯟꯁꯤꯡ ꯂꯥꯛꯄꯁꯤꯗ ꯁꯤꯗ ꯑꯩꯈꯣꯏꯒꯤ ꯌꯥꯝꯅ ꯃꯅꯤꯄꯨꯔꯤ ꯂꯝ ꯌꯥꯝꯅ ꯁꯣꯛꯄ ꯌꯥꯝ ꯂꯩꯈ꯭ꯔꯦꯕ꯫ ꯅꯝꯖꯨꯝꯐꯥꯒ ꯅꯝꯆꯦꯛ ꯂꯣꯛꯀꯤ ꯕꯥꯎꯟ ꯍꯦꯛ ꯂꯣꯟꯅꯕꯗꯨꯗ ꯍꯥꯟꯅ ꯑꯩꯈꯣꯏ ꯀꯣꯟꯗꯣꯡꯁꯤꯡꯅ ꯀꯣ, ꯃꯈꯣꯏꯅ ꯐꯥꯏ ꯁꯥꯔꯒ ꯃꯈꯣꯏꯅ ꯈꯥꯟꯁꯦꯌꯦꯕꯀꯣ, ꯂꯧ ꯎꯅꯕ ꯐꯥꯏ ꯁꯥꯕꯗꯣ ꯃꯇꯝ ꯑꯃꯗꯗꯤ ꯃꯈꯣꯏꯅ ꯇꯦꯛꯁ ꯄꯤꯔꯝꯕꯅꯦꯕ꯫ ꯃꯈꯣꯏꯅ ꯃꯇꯝ ꯑꯃꯗ ꯇꯦꯛꯁ ꯄꯤꯔꯝꯕꯗꯨꯗꯒꯤ ꯈꯔ ꯂꯥꯏꯊꯣꯛꯂꯛꯄꯗꯒꯤ ꯑꯩꯈꯣꯏꯅ ꯃꯈꯣꯏꯒ ꯈꯔ ꯆꯀ꯭ꯔꯤ ꯇꯧꯅꯕꯗꯒꯤ ꯃꯈꯣꯏꯅ ꯍꯧꯖꯤꯛ ꯍꯧꯖꯤꯛ ꯃꯈꯥꯗ ꯍꯣꯡꯊꯈ꯭ꯔꯕꯅꯦꯕ꯫ ꯀꯣꯟꯗꯣꯡꯒꯤ ꯑꯍꯜ ꯂꯃꯟꯁꯤꯡꯗꯤ ꯂꯣꯏꯅ ꯈꯪꯉꯤ꯫ ꯃꯁꯤ ꯃꯐꯝꯁꯤ ꯑꯩꯈꯣꯏ ꯇꯁꯦꯡꯕ ꯑꯩꯈꯣꯏ ꯀ꯭ꯋꯥꯊꯥꯒꯤ ꯂꯝꯅꯤ, ꯑꯩꯈꯣꯏ ꯏꯟꯗꯤꯌꯥꯒꯤ ꯂꯝꯅꯤ ꯍꯥꯏꯕꯁꯤ ꯃꯈꯣꯏꯅꯁꯨ ꯈꯪꯉꯦꯕ꯫ ꯑꯃꯔꯣꯝꯗ UCMꯒꯤ ꯄ꯭ꯔꯁꯤꯗꯦꯟꯠ ꯁꯨꯅꯤꯜ ꯀꯔꯥꯝꯅ ꯉꯁꯤ ꯏꯟꯗꯤꯌꯥ ꯒꯚꯔꯟꯃꯦꯟꯠꯅ ꯃꯅꯤꯄꯨꯔꯒ ꯂꯣꯟꯅꯔꯤꯕ ꯕꯔꯃꯥ ꯕꯣꯔꯗꯔ ꯑꯁꯤꯗ ꯇꯠ ꯇꯠꯇꯅ ꯂꯝ ꯄꯤꯊꯣꯛ ꯄꯤꯁꯤꯟ ꯃꯅꯤꯄꯨꯔꯒꯤ ꯄ꯭ꯔꯖꯥ ꯃꯤꯌꯥꯝꯒꯤ ꯑꯌꯥꯕ ꯌꯥꯎꯗꯅ ꯍꯦꯛ ꯍꯦꯛ ꯆꯠꯊꯕ ꯑꯁꯤꯅ ꯀꯔꯤꯒꯨꯝꯕ ꯈꯔꯗꯤ ꯏꯟꯗꯤꯌꯥ ꯒꯚꯔꯟꯃꯦꯟꯠꯅ ꯃꯅꯤꯄꯨꯔ ꯑꯁꯤ ꯏꯟꯗꯤꯌꯥꯒꯤ ꯁꯔꯨꯛ ꯑꯃ ꯅꯠꯇꯕꯒꯤ ꯃꯤꯠꯌꯦꯡ ꯌꯦꯡꯂꯤꯕ꯭ꯔꯥ ꯍꯥꯏꯕꯁꯨ ꯑꯆꯧꯕ ꯋꯥꯐꯝ ꯑꯃ ꯑꯣꯏꯅ ꯃꯍꯥꯛꯅ ꯐꯣꯡꯗꯣꯔꯛꯂꯤ꯫ ꯉꯥꯏꯍꯥꯛ ꯂꯩꯔꯒ ꯕꯣꯔꯗꯔ ꯄꯤꯂꯔ 81ꯗ, ꯉꯥꯏꯍꯥꯛ ꯂꯩꯔꯒ 71ꯗ, 81ꯗ, 83ꯗ, ꯉꯥꯏꯍꯥꯛꯇꯅ ꯁꯨꯝ ꯇꯠꯇꯅ ꯇꯠꯇꯅ ꯑꯩꯈꯣꯏ ꯃꯤꯌꯥꯝꯗ, ꯃꯅꯤꯄꯨꯔ ꯃꯤꯌꯥꯝꯗ ꯈꯣꯏꯔꯥꯡ ꯈꯣꯏꯁꯥꯎꯅꯕ ꯒꯚꯔꯟꯃꯦꯟꯠ ꯑꯣꯐ ꯏꯟꯗꯤꯌꯥꯒꯤ ꯄ꯭ꯂꯥꯅꯤꯡꯗꯨꯅ ꯑꯩꯈꯣꯏ ꯃꯅꯤꯄꯨꯔ ꯃꯤꯌꯥꯝꯗ ꯇꯪꯗꯨ ꯂꯩꯇꯥꯗꯕ ꯄꯨꯟꯁꯤ ꯃꯔꯦꯜ ꯑꯃꯈꯛ ꯑꯣꯏꯔꯛꯂꯦ꯫ ꯑꯔꯣꯏꯕ 3 ꯀꯤꯂꯣꯃꯤꯇꯔꯁ ꯌꯧꯅ ꯂꯥꯟꯁꯤꯜꯂꯛꯑꯕ ꯑꯁꯤꯒꯤ ꯑꯦꯔꯤꯌꯥꯁꯤꯗ ꯑꯩꯈꯣꯏꯒꯤ ꯒꯚꯔꯟꯃꯦꯟꯠ ꯑꯣꯐ ꯏꯟꯗꯤꯌꯥ ꯑꯃꯁꯨꯡ ꯃꯅꯤꯄꯨꯔ ꯄ꯭ꯔꯖꯥ ꯑꯩꯈꯣꯏꯅ ꯇꯨꯃꯤꯟꯅ ꯂꯩꯊꯣꯛꯄ ꯌꯥꯗꯕ ꯐꯤꯕꯝ ꯑꯃ ꯂꯣꯏꯔꯦ꯫ ꯑꯩꯈꯣꯏꯁꯤ ꯏꯟꯗꯤꯌꯥꯒꯤ ꯁꯤꯇꯤꯖꯟ ꯑꯃ ꯑꯁꯦꯡꯕ ꯅꯠꯇ꯭ꯔꯕ ꯇꯥꯔꯒꯅ ꯃꯗꯨꯒꯤ ꯆꯞ ꯆꯥꯕ ꯅꯥꯈꯩ ꯑꯃ ꯁꯦꯡꯅꯕꯒꯤ ꯃꯊꯧ ꯇꯥꯏ꯫ ꯍꯥꯏꯔꯤꯕ ꯀꯔꯤꯒꯨꯝꯕ ꯃ꯭ꯌꯥꯟꯃꯥꯔꯒ ꯃꯅꯤꯄꯨꯔꯒ ꯑꯅꯤꯁꯤꯒꯤ ꯑꯐꯕ ꯃꯔꯤ ꯑꯃ ꯄꯨꯔꯛꯅꯕ ꯍꯣꯠꯅꯕ ꯃꯇꯝꯗ ꯂꯝꯗꯝ ꯂꯝꯗꯝꯗꯨꯒꯤ ꯈꯨꯟꯖꯥꯁꯤꯡ ꯑꯃꯁꯨꯡ ꯃꯅꯤꯄꯨꯔ ꯒꯚꯔꯟꯃꯦꯟꯠ ꯂꯩꯔꯤꯕ ꯂꯩꯉꯥꯛꯇꯨꯒꯤ ꯑꯌꯥꯕ ꯌꯥꯎꯗꯅ ꯒꯚꯔꯟꯃꯦꯟꯠ ꯑꯣꯐ ꯏꯟꯗꯤꯌꯥꯒ ꯍꯦꯛ ꯍꯦꯛ ꯁꯤꯜꯂꯛꯄ ꯊꯧꯁꯤꯜ ꯑꯁꯤꯗꯤ, ꯃꯁꯤꯗꯤ ꯏꯄꯥ ꯏꯄꯨꯅ ꯉꯥꯛꯑꯝꯃꯤꯕ ꯂꯝꯈꯩꯗꯤ ꯁꯤꯡꯅꯔꯛꯄ ꯇꯥꯔꯒꯗꯤ ꯏꯅ ꯂꯃꯟ ꯈꯨꯝꯒꯅꯤ ꯍꯥꯏꯕ ꯑꯗꯨꯒꯨꯝꯕ ꯋꯥꯐꯝꯁꯤꯒ ꯂꯣꯏꯅꯅ UCMꯅ ꯃꯅꯤꯄꯨꯔꯒꯤ ꯉꯥꯛꯄꯤꯒꯤꯗꯃꯛꯇ ꯍꯟꯕ ꯂꯩꯇꯅ ꯂꯦꯞꯄꯤ ꯍꯥꯏꯕꯁꯤꯃ ꯑꯩ ꯄꯥꯎꯖꯦꯜ ꯄꯤꯖꯔꯤ ꯃꯤꯌꯥꯝꯗ꯫ ꯃꯅꯤꯄꯨꯔꯒꯤ ꯉꯝꯈꯩ! ꯃꯅꯤꯄꯨꯔꯒꯤ ꯂꯝ! Long live Manipur! ꯑꯣꯏꯔꯛꯂꯤꯕ ꯐꯤꯕꯝ ꯑꯁꯤꯗ ꯃꯅꯤꯄꯨꯔ ꯁꯔꯀꯥꯔꯒꯤ ꯑꯃꯗꯤ ꯏꯟꯗꯤꯌꯥ ꯒꯚꯔꯟꯃꯦꯟꯠꯀꯤ ꯑꯣꯊꯣꯔꯤꯇꯤꯁꯤꯡꯅ ꯀꯤꯂꯣꯃꯤꯇꯔ 3 ꯍꯦꯟꯅ ꯆꯪꯁꯤꯜꯂꯒ ꯌꯨꯡꯁꯤꯟꯈ꯭ꯔꯕ ꯕꯣꯔꯗꯔ ꯄꯤꯂꯔ ꯑꯁꯤ ꯑꯃꯨꯛ ꯅꯧꯍꯧꯅꯅ ꯐꯨꯛꯇꯣꯛꯑꯒ ꯃꯈꯣꯏꯒꯤ ꯂꯝ ꯑꯣꯏꯔꯝꯗ꯭ꯔꯦ ꯍꯥꯏꯕ ꯉꯝꯒꯗꯧꯔꯤꯕ꯭ꯔꯥ ꯍꯥꯏꯕꯁꯤ ꯑꯆꯧꯕ ꯋꯥꯍꯪ ꯑꯃꯗꯤ ꯑꯣꯏꯔꯤ꯫ ꯚꯤꯗꯤꯑꯣ ꯖꯔꯅꯦꯂꯤꯁ ꯑꯕꯣꯏꯒ ꯂꯣꯏꯅꯅ ꯄꯥꯎꯗꯝꯖꯔꯤꯕ ꯏꯟꯗ꯭ꯔꯥ, ISTV news, ꯀ꯭ꯋꯥꯊꯥ ꯈꯨꯅꯧ, ꯅꯝꯖꯦꯠꯂꯣꯛ꯫ ꯑꯃꯔꯣꯝꯗ ꯃꯅꯤꯄꯨꯔꯒꯤ ꯂꯝ ꯃ꯭ꯌꯥꯟꯃꯥꯔꯅ ꯂꯧꯁꯤꯟꯈ꯭ꯔꯦ ꯍꯥꯏꯕꯒꯤ ꯃꯇꯥꯡꯗ ꯃꯅꯤꯄꯨꯔꯗ ꯍꯧꯖꯤꯛ ꯑꯆꯧꯕ ꯏꯁꯨ ꯑꯃ ꯑꯣꯏꯔꯛꯇꯨꯅ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ ꯌꯥꯎꯅ ꯄꯣꯂꯤꯇꯤꯀꯦꯜ ꯄꯥꯔꯇꯤꯁꯤꯡꯅ ꯃꯤꯠꯌꯦꯡ ꯆꯪꯕ ꯍꯧꯔꯛꯄꯗꯒꯤ ꯃ꯭ꯌꯥꯟꯃꯥꯔꯒꯤ ꯃꯥꯏꯀꯩꯗꯁꯨ ꯆꯦꯛꯁꯤꯟ ꯊꯧꯔꯥꯡ ꯂꯧꯈꯠꯇꯨꯅ ꯃꯈꯣꯏꯒꯤ ꯑꯥꯔꯃꯤꯁꯤꯡ ꯕꯣꯔꯗꯔ ꯑꯦꯔꯤꯌꯥꯗ ꯃꯤꯠ ꯅꯥ ꯁꯤꯡꯅ ꯂꯩꯈ꯭ꯔꯦ ꯍꯥꯏꯔꯤ꯫ ꯆꯩꯔꯛꯁꯤꯗ ꯃꯅꯤꯄꯨꯔ ꯁꯔꯀꯥꯔꯒꯤ ꯔꯦꯚꯤꯅ꯭ꯌꯨ ꯃꯤꯅꯤꯁꯇꯔ ꯑꯣꯏꯔꯤꯕ ꯀꯔꯥꯝ ꯁ꯭ꯌꯥꯝꯅ ꯂꯨꯆꯤꯡꯕ ꯃꯤꯅꯤꯁꯇꯔ ꯑꯃꯗꯤ MLAꯁꯤꯡ ꯌꯥꯎꯕ ꯃꯤꯍꯨꯠ ꯀꯥꯡꯕꯨ ꯑꯃꯅ ꯉꯁꯤ ꯆꯠꯇꯨꯅ ꯌꯦꯡꯁꯤꯟꯒꯅꯤ ꯍꯥꯏꯅ ꯇꯧꯔꯝꯕ ꯑꯗꯨ ꯃ꯭ꯌꯥꯟꯃꯥꯔꯒꯤ ꯃꯥꯏꯀꯩꯗꯒꯤ ꯑꯣꯏꯔꯛꯂꯤꯕ ꯐꯤꯕꯝ ꯑꯁꯤꯗꯒꯤ ꯃꯇꯝ ꯈꯔ ꯈꯣꯡꯆꯠ ꯑꯗꯨ ꯌꯩꯊꯣꯛꯈ꯭ꯔꯦ ꯍꯥꯏꯔꯤ꯫ ꯃꯅꯤꯄꯨꯔ ꯌꯨꯅꯤꯚꯔꯁꯤꯇꯤꯒꯤ ꯚꯥꯏꯁ ꯆꯥꯟꯁꯦꯂꯔ ꯄ꯭ꯔꯣꯐꯦꯁꯔ ꯑꯙꯤꯌꯥ ꯄ꯭ꯔꯁꯥꯗ ꯄꯥꯟꯗꯦ ꯃꯐꯝ ꯊꯥꯗꯣꯛꯀꯗꯕꯅꯤ ꯍꯥꯏꯅ ꯗꯥꯕꯤ ꯇꯧꯗꯨꯅ ꯌꯨꯅꯤꯚꯔꯁꯤꯇꯤ ꯑꯁꯤꯒꯤ ꯑꯀꯣꯏꯕꯗ ꯂꯩꯕ ꯇꯣꯉꯥꯟ ꯇꯣꯉꯥꯟꯕ ꯀ꯭ꯂꯕꯀꯤ ꯃꯤꯑꯣꯏꯁꯤꯡ ꯑꯃꯗꯤ ꯃꯩꯔꯥ ꯄꯥꯏꯕꯤꯁꯤꯡꯅ ꯉꯔꯥꯡ ꯅꯨꯃꯤꯗꯥꯡ ꯌꯨꯅꯤꯚꯔꯁꯤꯇꯤ ꯑꯁꯤꯒꯤ ꯑꯀꯣꯏꯕꯗ ꯃꯩꯔꯥꯒꯤ ꯈꯣꯡꯆꯠ ꯆꯠꯈ꯭ꯔꯦ꯫ ꯃꯩꯔꯥꯒꯤ ꯈꯣꯡꯆꯠ ꯑꯗꯨꯗ ꯀ꯭ꯌꯥꯝꯒꯩ ꯅꯨꯄꯤ ꯆꯥꯎꯈꯠ ꯊꯧꯔꯥꯡ ꯂꯨꯞ, ꯂꯪꯊꯕꯥꯜ ꯀꯨꯟꯖ ꯑꯋꯥꯡ ꯂꯩꯀꯥꯏ ꯃꯩꯔꯥ ꯄꯥꯏꯕꯤ ꯋꯦꯜꯐꯤꯌꯔ ꯑꯦꯁꯣꯁꯤꯌꯦꯁꯟ, ꯈꯥ ꯅꯥꯎꯔꯦꯝ ꯂꯩꯀꯥꯏ ꯆꯥꯎꯈꯠ ꯈꯣꯡꯊꯥꯡ ꯅꯨꯄꯤ ꯂꯨꯞ, ꯊꯣꯡꯖꯨ ꯕꯣꯔꯣꯏꯃꯈꯣꯡ ꯃꯩꯔꯥ ꯄꯥꯏꯕꯤ, ꯀꯋꯥ SYC ꯀ꯭ꯂꯕꯀꯤ ꯃꯤꯑꯣꯏꯁꯤꯡꯅ ꯁꯔꯨꯛ ꯌꯥꯈꯤ꯫ ꯃꯩꯔꯥꯒꯤ ꯈꯣꯡꯆꯠ ꯑꯗꯨ ꯆꯠꯂꯕ ꯃꯇꯨꯡꯗ ꯃꯅꯤꯄꯨꯔ ꯌꯨꯅꯤꯚꯔꯁꯤꯇꯤꯒꯤ ꯒꯦꯠ ꯃꯃꯥꯡꯗ ꯃꯨꯁꯨꯒꯤ ꯃꯍꯩꯔꯣꯏꯁꯤꯡꯒ ꯄꯨꯟꯈꯤ꯫ ꯃꯩꯔꯥ ꯄꯥꯏꯕꯤ ꯅꯨꯄꯤ ꯑꯃꯅ ꯃꯅꯤꯄꯨꯔ ꯌꯨꯅꯤꯚꯔꯁꯤꯇꯤ ꯃꯥꯡꯕ ꯌꯥꯔꯣꯏ, ꯃꯁꯤ ꯀꯟꯅꯅꯕ ꯍꯣꯠꯅꯕꯗ ꯆꯞ ꯆꯥꯅ ꯊꯧꯗꯥꯡ ꯂꯧꯒꯅꯤ ꯍꯥꯏꯈꯤ꯫ ꯈꯜꯂꯛꯏꯕ ꯏꯆꯥꯁꯤꯡꯁꯦ ꯌꯨꯅꯤꯚꯔꯁꯤꯇꯤ ꯈꯛꯇ ꯅꯠꯇꯦ, ꯌꯨꯅꯤꯚꯔꯁꯤꯇꯤꯒꯤ ꯃꯈꯥꯗ ꯂꯩꯔꯤꯕ ꯀꯣꯂꯦꯖ, ꯇꯦꯛꯅꯤꯀꯦꯜ ꯌꯨꯅꯤꯚꯔꯁꯤꯇꯤ, ꯗꯣꯛꯇꯔ ꯇꯝꯃꯤꯕ ꯈꯨꯗꯤꯡꯃꯛꯁꯤ ꯂꯣꯏꯅ ꯀꯥꯏꯔꯕꯅꯤ꯫ ꯈꯨꯗꯤꯡꯃꯛ ꯀꯥꯏꯕꯒꯤ ꯃꯇꯨꯡ ꯏꯟꯅ ꯈꯨꯗꯤꯡꯃꯛ ꯃꯥꯡꯉꯕꯅꯤ꯫ ꯃꯁꯤ ꯃꯥꯡꯅ ꯃꯥꯡꯅ ꯑꯩꯈꯣꯏ ꯁꯨꯝ ꯌꯦꯡꯉꯁꯦ ꯍꯥꯏꯕ꯭ꯔꯥ? ꯑꯗꯨ ꯑꯣꯏꯕ ꯇꯥꯔꯒꯗꯤ ꯁꯥꯇ꯭ꯔꯁꯤꯡꯒꯤ ꯏꯍꯧꯁꯤꯡꯁꯦ ꯃꯃꯥ ꯑꯣꯏꯕꯤ ꯑꯩꯈꯣꯏꯅ ꯁꯧꯒꯠꯀꯗꯕꯅꯤ ꯍꯥꯏꯕꯁꯤ ꯑꯃꯠꯇ ꯑꯣꯏꯕ ꯈꯣꯡꯅꯥꯡ ꯑꯗꯨ ꯂꯧꯃꯤꯟꯅꯁꯦ ꯍꯥꯏꯕ ꯋꯥꯐꯝꯁꯤ ꯊꯝꯖꯔꯒꯦ꯫ ꯇꯨꯡꯗ ꯈꯣꯡꯆꯠ ꯑꯗꯨꯗ ꯁꯔꯨꯛ ꯌꯥꯈꯤꯕ ꯃꯤꯌꯥꯝꯅ ꯃꯅꯤꯄꯨꯔ ꯌꯨꯅꯤꯚꯔꯁꯤꯇꯤꯒꯤ ꯚꯥꯏꯁ ꯆꯥꯟꯁꯦꯂꯔ ꯑꯙꯤꯌꯥ ꯄ꯭ꯔꯁꯥꯗ ꯄꯥꯟꯗꯦ ꯂꯧꯊꯣꯛꯀꯗꯕꯅꯤ ꯍꯥꯏꯅ ꯈꯣꯜꯂꯥꯎ ꯀꯌꯥ ꯂꯥꯎꯈꯤ꯫ ꯃꯨꯒꯥ ꯂꯪ ꯅꯥꯏꯅꯕ ꯑꯅꯧꯕ ꯃꯁꯤꯟ ꯄꯨꯊꯣꯛꯄꯗ ꯅꯠꯇꯅ ꯇꯣꯉꯥꯟ ꯇꯣꯉꯥꯟꯕ ꯃꯁꯤꯟ ꯃꯔꯤ ꯄꯨꯊꯣꯛꯄ ꯉꯝꯕꯗꯒꯤ ꯑꯦꯛꯁꯦꯂꯦꯟꯠ ꯏꯅꯣꯚꯦꯇꯔ ꯑꯦꯋꯥꯔꯗ ꯄꯤꯈ꯭ꯔꯕ ꯏꯝꯐꯥꯜ ꯏꯁꯀꯤ ꯅꯣꯡꯃꯩꯕꯨꯡ ꯄꯨꯡꯃꯈꯣꯡꯗ ꯂꯩꯕ ꯃꯅꯣꯍꯔꯃꯌꯨꯝ ꯃꯅꯤꯍꯥꯔ ꯆꯔꯃꯗ ꯒꯚꯔꯟꯃꯦꯟꯠꯀꯤ ꯃꯥꯏꯀꯩꯗꯒꯤ ꯀꯔꯤ ꯃꯇꯦꯡ ꯄꯤꯕ ꯌꯥꯕꯒꯦ ꯍꯥꯏꯕ ꯑꯣꯐꯤꯁꯤꯌꯦꯜꯁꯤꯡ ꯆꯠꯇꯨꯅ ꯌꯦꯡꯁꯤꯟꯈ꯭ꯔꯦ꯫ ꯈꯣꯡꯆꯠ ꯑꯗꯨꯗ ꯁꯦꯔꯤꯀꯜꯆꯔꯒꯤ ꯗꯤꯔꯦꯛꯇꯔ BK ꯁꯤꯡ, MOBCꯒꯤ ꯗꯤꯔꯦꯛꯇꯔ NG ꯎꯠꯇꯝ ꯀꯨꯃꯥꯔ ꯑꯃꯗꯤ ꯃꯅꯤꯄꯨꯔ ꯁ꯭ꯇꯦꯠ ꯀꯣꯑꯣꯄꯔꯦꯇꯤꯚ ꯕꯦꯡꯛꯀꯤ ꯀꯟꯁꯜꯇꯦꯟꯠ L ꯑꯃꯨꯇꯣꯃꯤꯅꯆꯤꯡꯕ ꯑꯣꯐꯤꯁꯤꯌꯦꯜꯁꯤꯡ ꯁꯔꯨꯛ ꯌꯥꯈꯤ꯫ NG ꯎꯠꯇꯝ ꯀꯨꯃꯥꯔꯅ ꯃꯤꯌꯥꯝꯅ ꯃꯨꯒꯥ ꯂꯪ ꯅꯥꯏꯅꯕ ꯍꯣꯠꯅꯕꯗ ꯂꯩꯕ ꯈꯨꯗꯣꯡꯆꯥꯗꯕꯁꯤꯡ ꯑꯅꯧꯕ ꯃꯁꯤꯟ ꯑꯁꯤꯅ ꯀꯣꯛꯍꯟꯕ ꯉꯝꯒꯅꯤ, ꯃꯁꯤꯅ ꯂꯪ ꯅꯥꯏꯕꯁꯤꯡꯗ ꯁꯦꯟꯗꯣꯡ ꯍꯦꯟꯅ ꯐꯪꯕꯗ ꯅꯠꯇꯅ ꯍꯦꯟꯅ ꯄꯨꯊꯣꯛꯄꯗꯁꯨ ꯃꯇꯦꯡ ꯑꯣꯏꯒꯅꯤ ꯈꯟꯕꯗꯒꯤ ꯃꯤꯌꯥꯝꯗ ꯐꯪꯍꯟꯅꯕ ꯄꯥꯟꯗꯝꯗ ꯌꯦꯡꯁꯤꯟꯕ ꯂꯥꯛꯄꯅꯤ ꯍꯥꯏꯈꯤ꯫ ꯁꯤꯒꯤ ꯃꯇꯥꯡꯁꯤꯗ ꯀꯔꯤ ꯇꯧꯕ ꯌꯥꯒꯦꯅ ꯈꯜꯂꯀꯥꯟꯗ ꯁꯨꯃꯥꯏꯅ ꯑꯩꯈꯣꯏꯒꯤ ꯅꯣꯡꯃꯩꯕꯨꯡꯗ ꯁꯤ ꯃꯦꯆꯤꯟ ꯁꯥꯕ ꯂꯩ ꯈꯣꯠꯂꯦ ꯇꯧꯕꯁꯤꯗꯩꯗ ꯑꯩꯈꯣꯏ ꯌꯦꯡꯁꯤꯟꯖꯕꯅꯤ꯫ ꯀꯩꯒꯨꯝꯕ ꯉꯁꯥꯏꯒꯤ ꯃꯦꯆꯤꯟꯁꯤ ꯑꯩꯈꯣꯏꯅ ꯄ꯭ꯔꯖꯥꯅ ꯄꯥꯝꯅꯕ ꯄꯣꯠ ꯑꯃ ꯑꯣꯏꯇꯥꯔꯒꯗꯤ, ꯃꯣꯏꯗ ꯁꯔꯀꯥꯔꯒꯤ ꯑꯌꯥꯕ ꯂꯧꯔꯒ, ꯁꯔꯀꯥꯔꯅ ꯗꯤꯁꯤꯖꯟ ꯑꯃ ꯂꯧꯔꯒ ꯌꯦꯟꯕꯤꯔꯒ, ꯁꯨꯐꯝ ꯅꯣꯝꯐꯝ ꯂꯩꯇꯕꯁꯤꯡꯁꯤꯅ ꯃꯁꯥꯒꯤ ꯍꯤꯡꯅꯕꯒꯤ ꯂꯝꯕꯤꯁꯨ ꯑꯣꯏꯕ, ꯑꯗꯨꯒ ꯑꯩꯈꯣꯏꯒꯤ ꯁ꯭ꯇꯦꯠꯀꯤ ꯏꯀꯣꯅꯣꯃꯤꯗꯁꯨ ꯆꯥꯎꯈꯠꯀꯗꯕ ꯑꯃ ꯑꯣꯏꯕꯅꯤꯅ, ꯃꯁꯤꯗ ꯀꯔꯤ ꯇꯧꯕ ꯌꯥꯒꯦ ꯍꯥꯏꯕꯗꯨ ꯑꯩꯈꯣꯏ ꯌꯦꯡꯖꯟꯒꯅꯤ꯫ ꯀꯩꯒꯨꯝꯕ ꯃꯥꯏ ꯄꯥꯛꯂꯛꯄ ꯇꯥꯔꯒꯗꯤ, ꯒꯣꯔꯃꯦꯟꯅ ꯌꯥꯕꯤꯕ ꯇꯥꯔꯒꯗꯤ, ꯇ꯭ꯔꯦꯅꯤꯡ ꯇꯧꯕꯤꯕ, ꯃꯦꯁꯤꯟ ꯌꯦꯟꯕꯤꯕ, ꯁꯕꯁꯤꯗꯥꯏꯁ ꯇꯧꯔꯒ ꯑꯗꯨꯒꯤ ꯈꯣꯡꯊꯥꯡꯗꯨ ꯂꯧꯈꯠꯂꯛꯀꯅꯤ꯫ ꯗꯤꯁꯇ꯭ꯔꯤꯛ ꯑꯦꯗꯃꯤꯅꯤꯁꯇ꯭ꯔꯦꯁꯟ ꯇꯦꯡꯅꯧꯄꯜꯒꯤ ꯃꯣꯔꯦ ꯁꯕ ꯗꯤꯕꯤꯖꯟ ꯑꯃꯗꯤ ADC office ꯃꯣꯔꯦꯅ ꯁꯤꯟꯗꯨꯅ ꯃꯣꯔꯦ ꯋꯥꯔꯗ ꯅꯝꯕꯔ 5ꯗ ꯂꯩꯕ ꯃꯅꯤꯄꯨꯔꯤ ꯃꯨꯁꯂꯤꯝ ꯀꯥꯎꯟꯁꯤꯜꯒꯤ ꯍꯣꯜꯗ ꯒꯣ ꯇꯨ ꯚꯤꯂꯦꯖꯀꯤ ꯊꯧꯔꯝ ꯄꯥꯡꯊꯣꯛꯈ꯭ꯔꯦ꯫ ꯊꯧꯔꯝ ꯑꯗꯨꯗ ꯄ꯭ꯂꯥꯅꯤꯡꯒꯤ ꯁꯦꯀ꯭ꯔꯦꯇꯔꯤ ꯁꯨꯃꯟ ꯁꯤꯡ, ꯇꯦꯡꯅꯧꯄꯜꯒꯤ DC A ꯇꯣꯝꯕꯤꯀꯥꯟꯇ, SP doctor S Ibomcha, ADC ꯆꯥꯟꯗꯦꯜꯒꯤ ꯃꯦꯝꯕꯔ ꯆꯤꯟꯍꯩꯕ, ꯃꯣꯔꯦꯒꯤ ADC N ꯕꯪꯀꯤꯝꯅ ꯃꯔꯨꯑꯣꯏꯕ ꯃꯤꯑꯣꯏꯁꯤꯡ ꯑꯣꯏꯅ ꯁꯔꯨꯛ ꯌꯥꯈꯤ꯫ ꯍꯦꯜꯊ ꯗꯤꯄꯥꯔꯠꯃꯦꯟꯠꯀꯤ JSY ꯁ꯭ꯀꯤꯝꯒꯤ ꯃꯈꯥꯗ ꯅꯨꯄꯤꯁꯤꯡꯗ ꯐꯪꯐꯝ ꯊꯣꯛꯄ ꯁꯦꯟꯐꯝ, ꯑꯣꯜ ꯑꯦꯖ ꯄꯦꯟꯁꯟ ꯑꯃꯗꯤ ꯎꯖ꯭ꯋꯥꯂꯥ ꯁ꯭ꯀꯤꯝꯒꯤ ꯃꯈꯥꯗ ꯐꯪꯐꯝ ꯊꯣꯛꯄꯁꯤꯡ ꯐꯪꯍꯟꯈ꯭ꯔꯦ꯫ ꯏꯝꯐꯥꯜ ꯏꯁ ꯅꯥꯔꯀꯣꯇꯤꯛ ꯁꯦꯜ ꯑꯃꯗꯤ ꯅꯥꯞꯀꯤ ꯑꯄꯨꯟꯕ ꯈꯨꯠꯄꯨ ꯑꯃꯅ ꯅ꯭ꯌꯨ ꯆꯦꯛꯀꯣꯟꯗ ꯄꯦꯇ꯭ꯔꯣꯂꯤꯡ ꯗ꯭ꯌꯨꯇꯤ ꯇꯧꯕꯗ ꯃꯤꯑꯣꯏ ꯑꯃ ꯂꯨꯄꯥ ꯂꯥꯈ 2 ꯍꯦꯟꯕꯒꯤ ꯍꯦꯔꯣꯏꯟ ꯅꯝꯕꯔ 4 ꯒ꯭ꯔꯥꯝ 216ꯀ ꯀꯣꯟꯅꯅ ꯐꯥꯔꯦ꯫ ꯐꯥꯔꯕ ꯃꯤꯑꯣꯏ ꯑꯗꯨꯗꯤ ꯉꯝꯃꯤꯟꯊꯥꯡ ꯍꯥꯎꯀꯤꯞ, ꯆꯍꯤ 28, ꯂꯝꯐꯦꯜꯒꯤ ꯁꯅꯥꯀꯩꯊꯦꯜꯗꯒꯤꯅꯤ ꯍꯥꯏꯔꯤ꯫ ꯍꯧꯖꯤꯛ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯔꯤ꯫ MS ꯏꯔꯝꯗꯝꯒꯤ ꯂꯩꯆꯤꯜ ꯑꯦꯀ꯭ꯋꯥ ꯄ꯭ꯔꯣꯖꯦꯛꯠ ꯄ꯭ꯔꯥꯏꯚꯦꯠ ꯂꯤꯃꯤꯇꯦꯗ, ꯀꯕꯣ ꯂꯩꯀꯥꯏ, ꯗꯣꯂꯥꯂꯦꯟꯗ ꯂꯩꯕ ꯑꯩꯈꯣꯏꯒꯤ ꯐꯦꯛꯇ꯭ꯔꯤꯗ 250 ml, 500 ml, 750 ml, 1 litre ꯑꯃꯗꯤ 20 ꯂꯤꯇꯔꯁ ꯄꯦꯀꯦꯖ ꯗ꯭ꯔꯤꯡꯀꯤꯡ ꯋꯥꯇꯔ ꯃꯔꯥꯡ ꯀꯥꯏꯅ ꯐꯪꯕꯤꯔꯒꯅꯤ꯫ ꯅꯧꯅ ꯄꯨꯊꯣꯛꯆꯕ ꯄꯦꯀꯦꯖ ꯗ꯭ꯔꯤꯡꯀꯤꯡ ꯋꯥꯇꯔ ꯑꯁꯤꯒꯤ ꯇꯦꯁ ꯀꯥꯎꯕ ꯁꯨꯡꯉꯝ ꯉꯝꯂꯣꯏ꯫ ꯕꯣꯍꯥꯒꯤ ꯃꯁꯇꯥꯔꯗ ꯑꯃꯗꯤ refine oil, the taste of Assam. ꯕꯣꯍꯥꯒꯤ oil ꯆꯥꯕꯤꯌꯨ, ꯀꯔꯣꯔꯄꯇꯤ ꯑꯣꯏꯕꯤꯌꯨ꯫ ꯃꯁꯤꯗꯁꯨ ꯅꯠꯇꯅ ꯂꯛꯀꯤ ꯀꯨꯄꯟ ꯄ꯭ꯔꯥꯏꯖ ꯃꯌꯥꯝ ꯑꯃꯁꯨ ꯂꯩꯖꯔꯤ꯫ ꯑꯗꯣꯝꯒꯤ ꯃꯅꯥꯛ ꯅꯛꯄ ꯁ꯭ꯇꯣꯔꯗꯒꯤ ꯐꯪꯕꯤꯒꯅꯤ꯫ ꯃꯣꯕꯦꯜ ꯐꯔꯅꯤꯆꯔ꯫ ꯃꯣꯟꯁꯨꯟ ꯁꯤꯖꯟꯒꯤ ꯑꯣꯏꯅ ꯃꯣꯕꯦꯜ ꯐꯔꯅꯤꯆꯔ ꯏꯝꯐꯥꯜꯅ ꯃꯅꯤꯄꯨꯔ ꯃꯤꯌꯥꯝꯗ ꯃꯦꯒꯥ ꯐꯔꯅꯤꯆꯔ ꯁꯦꯜ ꯆꯥꯗ 40 ꯐꯥꯎꯕꯒꯤ ꯗꯤꯁꯀꯥꯎꯟꯠ ꯄꯤꯖꯔꯤ꯫ ꯑꯁꯤꯗ ꯅꯠꯇꯅ ꯃꯣꯗ꯭ꯌꯨꯂꯔ ꯀꯤꯆꯟ ꯈꯛꯇ ꯑꯣꯏꯅ ꯂꯩꯕꯤꯕ ꯃꯇꯝꯗ ꯗꯥꯏꯅꯤꯡ ꯁꯦꯠ ꯑꯃ ꯈꯨꯗꯣꯜ ꯑꯣꯏꯅ ꯇꯝꯖꯔꯤ꯫ ꯉꯁꯤꯃꯛ ꯂꯦꯡꯁꯤꯟꯕꯤꯔꯛꯁꯤ꯫ ꯃꯣꯕꯥꯏꯜ ꯐꯔꯅꯤꯆꯔ, ꯀ꯭ꯋꯥꯀꯩꯊꯦꯜ, ꯅꯤꯌꯔ ꯏꯝꯐꯥꯜ ꯀꯣꯂꯦꯖ꯫ ꯑꯩꯅ ꯏꯆꯥꯁꯤꯡꯁꯤ ꯃꯦꯗꯤꯀꯦꯜꯒꯤ ꯄ꯭ꯔꯣꯐꯦꯁꯟꯁꯤ ꯆꯠꯍꯟꯅꯤꯡꯕꯗꯒꯤ ꯀꯔꯝꯕ ꯃꯐꯝꯗ ꯑꯐꯕ ꯑꯣꯖꯥ ꯀꯗꯥꯏꯗ ꯂꯩꯒꯗꯒꯦ ꯍꯥꯏꯅ ꯊꯤꯔꯛꯄꯅꯤ꯫ ꯂꯥꯁꯇ ꯑꯩꯅ ꯀꯣꯃꯦꯠ ꯊꯦꯡꯅꯖꯕꯅꯤ꯫ ꯑꯩ ꯕꯤꯅꯤꯇꯥ ꯅꯤꯡꯊꯧꯖꯝ꯫ ꯑꯩ ꯍꯟꯗꯛ ꯅꯤꯠ 2018ꯁꯤꯗ ꯃꯅꯤꯄꯨꯔꯒꯤ ꯑꯣꯏꯅ ꯇꯣꯞ ꯇꯥꯖꯕꯅꯤ꯫ ꯑꯦꯕ꯭ꯔꯤ ꯋꯤꯛꯀꯤ ꯇꯦꯁ ꯁꯦꯔꯤꯁꯅ ꯄꯥꯡꯊꯣꯛꯂꯤꯕꯁꯦ ꯑꯦꯛꯖꯦꯛ ꯀꯣꯏꯁꯟꯁꯤꯡꯁꯦ ꯑꯉꯥꯡꯁꯤꯅ ꯄꯔꯤꯈꯥꯗ ꯆꯪꯉꯨꯔꯀꯥꯟꯗ ꯑꯉꯥꯡꯅ ꯍꯔꯥꯎꯅ ꯅꯣꯛꯂꯒ ꯊꯣꯛꯂꯛꯄ꯫ ꯅꯤꯠ ꯑꯦꯛꯖꯥꯝꯒꯤ ꯑꯣꯏꯅ ꯍꯥꯏꯔꯒꯗꯤ ꯃꯅꯤꯄꯨꯔ ꯄꯨꯝꯕꯗ ꯀꯣꯃꯦꯠꯁꯤꯅ ꯀꯦꯌꯔ ꯂꯧꯕꯤꯕꯁꯦ ꯌꯥꯝꯅ ꯍꯦꯟꯒꯗ꯭ꯔꯥ ꯍꯥꯏꯕ ꯑꯩ ꯊꯥꯖꯕ ꯂꯩ꯫ ꯆꯥꯕꯗ ꯍꯥꯎꯔꯕ, ꯍꯛꯆꯥꯡ ꯁꯣꯛꯇꯕ ꯕꯣꯍꯥꯒꯤ mustard oil, the taste of Assam. Distributor ꯑꯣꯏꯅꯤꯡꯕꯁꯤꯡꯅ mobile number +917578007064 ꯒꯨꯋꯥꯍꯥꯇꯤꯗ ꯀꯟꯇꯦꯛ ꯇꯧꯕꯤꯔꯛꯄ ꯌꯥꯒꯅꯤ꯫ ꯕꯣꯍꯥꯒꯤ mustard oil. Unique Education, the first CBSE and ICSE coaching center at Imphal. Admissions open. 5 months foundation for CBSE class 9 and 10. 5 months foundation for CBSE class 12 science private candidate and 5 months foundation for CBSE 11 science. Class commences on 28 June. Unique Education, Sega Road, Konjeng Hazari Leikai, opposite Sangai Express. Are you confused about your career after 10+2? If yes, then get in touch with SS Career Solution, second floor Gypsy Building, Paona International Market, Paona Bazar. Best career counseling center in Manipur. ꯍꯛꯆꯥꯡꯒꯤ ꯂꯦꯕꯔ ꯁꯣꯛꯂꯛꯄꯗꯒꯤ ꯀꯨꯆꯨ ꯁꯦꯡꯉꯛꯇꯕ, ꯍꯛꯆꯥꯡ ꯆꯣꯛꯊꯔꯛꯄ, ꯇꯨꯝꯕ ꯆꯥꯕ ꯌꯥꯔꯛꯇꯕ, ꯈꯣꯡ ꯍꯥꯝꯕ ꯅꯨꯡꯉꯥꯏꯔꯛꯇꯕꯁꯤꯡꯒꯤꯗꯃꯛꯇ ꯑꯃꯠꯇ ꯉꯥꯏꯔꯕ ꯎꯄꯥꯏꯗꯤ ꯖꯣꯂꯤꯞ ꯁꯥꯏꯔꯞ ꯑꯃꯁꯨꯡ ꯖꯣꯂꯤꯞ ꯀꯦꯞꯁꯨꯜꯕꯨ ꯆꯥꯡ ꯅꯥꯏꯅ ꯁꯤꯖꯤꯟꯅꯕꯤꯌꯨ꯫ ꯄꯥꯕꯨꯡ, ꯀ꯭ꯋꯤꯛ ꯖꯣꯟꯒꯤꯗꯤ ꯇꯥꯇꯥ ꯇꯤꯁꯀꯣꯟ ꯂꯩꯁꯤꯗꯤ꯫ ꯃꯃꯜꯁꯨ ꯃꯐꯝ ꯈꯨꯗꯤꯡ ꯆꯞ ꯃꯥꯟꯅꯩ, ꯌꯣꯠꯁꯨ ꯃꯥꯡꯉꯔꯣꯏ ꯄꯤꯁꯇ ꯆꯠꯂꯕꯅꯤꯅ꯫ ꯑꯗꯨꯁꯨ ꯃꯊꯛꯇ ꯁꯨꯄꯔ ꯂꯤꯡꯛ ꯐꯨꯇꯤꯡꯒꯤ ꯑꯣꯐꯔ ꯃꯌꯥꯝ ꯑꯃ ꯄꯤꯔꯤꯁꯤꯗꯤ꯫ ꯇꯥꯏꯜꯁ, ꯏꯂꯦꯛꯇ꯭ꯔꯤꯛ, ꯔꯪ ꯅꯨꯡ ꯁꯤꯟꯕꯒꯨꯝꯅ ꯌꯣꯠꯇꯤ ꯁꯤꯟꯕ ꯌꯥꯔꯣꯏ꯫ ꯑꯗꯨꯗꯤ ꯁꯅꯥꯒꯤ ꯃꯍꯨꯠ ꯌꯥꯏꯉꯪꯅ ꯁꯤꯟꯕ ꯌꯥꯔꯝꯗ꯭ꯔꯦ꯫ ꯕ꯭ꯔꯦꯛꯀꯤ ꯃꯇꯨꯡꯗ ꯇꯔꯥꯝꯅ ꯑꯃꯨꯛ ꯑꯣꯛꯆꯔꯤ꯫ ꯃꯈꯥ ꯇꯥꯕ ꯄꯥꯎꯗ, ꯂꯥꯏꯅꯤꯡꯊꯧ ꯁꯅꯥꯃꯍꯤ ꯑꯍꯣꯡ ꯈꯣꯡ ꯆꯤꯡꯕ ꯆꯦꯡ ꯍꯣꯡꯕ ꯅꯨꯃꯤꯠ ꯍꯌꯦꯡ ꯄꯥꯡꯊꯣꯛꯀꯗꯧꯔꯤ꯫ ꯅꯨꯃꯤꯠ ꯑꯁꯤꯗ ꯂꯥꯛꯄꯗ ꯂꯝꯗꯝ ꯑꯁꯤꯗ ꯈꯨꯟꯗꯥꯃꯤꯟꯅꯔꯤꯕ ꯀꯥꯡꯂꯨꯞ ꯐꯨꯔꯨꯞ ꯈꯨꯗꯤꯡꯃꯛ ꯅꯨꯡꯉꯥꯏ ꯌꯥꯏꯐꯕ, ꯏꯪ ꯇꯞꯅ ꯄꯥꯟꯕ, ꯆꯥꯍꯣꯡ ꯉꯥꯍꯣꯡꯕ, ꯅꯨꯡꯉꯥꯏ ꯌꯥꯏꯐꯕ ꯂꯝꯗꯝ ꯑꯃ ꯂꯥꯏꯅꯤꯡꯊꯧ ꯁꯅꯥꯃꯍꯤ ꯃꯍꯤꯂꯦꯜ ꯑꯊꯣꯏꯕꯅ ꯄꯤꯅꯕꯤꯕ ꯑꯣꯏꯔꯁꯅꯨ ꯍꯥꯏꯅ ꯄꯥꯠꯁꯣꯏ ꯀꯦꯟꯗ꯭ꯔꯒꯤ MLA AK ꯃꯤꯔꯥꯕꯥꯏꯅ ꯌꯥꯏꯐ ꯄꯥꯎꯖꯦꯜ ꯄꯤꯔꯛꯂꯤ꯫ BJP Thoubal district ꯑꯣꯐꯤꯁꯀꯤ ꯗꯣꯀꯨꯃꯦꯟꯇꯦꯁꯟ ꯑꯃꯗꯤ ꯂꯥꯏꯕ꯭ꯔꯦꯔꯤꯒꯤ ꯗꯤꯄꯥꯔꯠꯃꯦꯟꯠ ꯑꯃ BJP district ꯑꯣꯐꯤꯁꯇ ꯉꯔꯥꯡ ꯍꯥꯡꯗꯣꯛꯈ꯭ꯔꯦ꯫ ꯊꯧꯔꯝ ꯑꯗꯨꯗ BJP Manipur ꯄ꯭ꯔꯗꯦꯁꯀꯤ ꯖꯦꯅꯔꯦꯜ ꯁꯦꯀ꯭ꯔꯦꯇꯔꯤ ꯑꯦꯗꯃꯤꯅꯤꯁꯇ꯭ꯔꯦꯁꯟ K ꯁꯔꯠ ꯁꯤꯡ, ꯖꯦꯅꯔꯦꯜ ꯁꯦꯀ꯭ꯔꯦꯇꯔꯤ ꯃꯦꯗꯤꯌꯥ N ꯅꯤꯝꯕꯁ, BJP Thoubal ꯗꯤꯁꯇ꯭ꯔꯤꯛꯀꯤ ꯄ꯭ꯔꯁꯤꯗꯦꯟꯠ N Deven ꯌꯥꯎꯅ ꯃꯔꯤ ꯂꯩꯅꯕ ꯃꯤꯑꯣꯏ ꯀꯌꯥꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ BJPꯒꯤ ꯂꯩꯈꯤꯗ꯭ꯔꯕ ꯂꯨꯆꯤꯡꯕ ꯀꯌꯥꯒꯤ ꯃꯐꯝꯗ ꯂꯩꯁꯨ ꯀꯠꯇꯨꯅ ꯏꯀꯥꯏ ꯈꯨꯝꯅꯕ ꯎꯠꯈꯤ꯫ ꯃꯦꯒꯤ ꯇꯥꯡ 22ꯒꯤ ꯅꯨꯃꯤꯗꯥꯡꯗ ꯋꯥꯉꯨ ꯅꯧꯗꯥꯡꯈꯣꯡ ꯑꯋꯥꯡ ꯂꯩꯀꯥꯏꯗ ꯂꯩꯕ ꯌꯨꯝ ꯑꯃ ꯃꯩ ꯆꯥꯛꯄꯗ ꯑꯃꯣꯝ ꯀꯨꯂꯕꯥꯕꯨ ꯀꯧꯕ ꯃꯤꯑꯣꯏ ꯑꯃ ꯂꯩꯈꯤꯗꯕ ꯑꯃꯗꯤ ꯌꯨꯝ ꯌꯥꯎꯅ ꯄꯣꯠ ꯆꯩ ꯀꯌꯥ ꯃꯩꯅ ꯆꯥꯛꯈꯤꯕꯗꯒꯤ ꯑꯋꯥ ꯑꯅꯥ ꯇꯥꯍꯧꯔꯕ ꯏꯃꯨꯡ ꯃꯅꯨꯡꯗ ꯋꯥꯉꯨ ꯕꯣꯔꯥꯌꯥꯡꯕꯤ ꯖꯤꯂꯥ ꯄꯔꯤꯁꯠꯀꯤ ꯃꯦꯝꯕꯔ ꯃꯣꯏꯔꯥꯡꯃꯌꯨꯝ ꯕ꯭ꯔꯣꯖꯦꯟꯅ ꯉꯁꯤ ꯖꯤꯡꯒ ꯕꯟꯗꯜ ꯑꯅꯤ ꯃꯇꯦꯡ ꯄꯤꯈ꯭ꯔꯦ꯫ ꯂꯥꯌꯟꯁ ꯀ꯭ꯂꯕ ꯑꯣꯐ ꯏꯝꯐꯥꯜ ꯁꯦꯟꯇ꯭ꯔꯦꯜꯅ ꯁꯤꯟꯗꯨꯅ ꯏꯝꯐꯥꯜ ꯀꯣꯂꯦꯖꯀꯤ ꯀꯦꯝꯄꯁ ꯃꯅꯨꯡꯗ ꯎ ꯆꯥꯔꯥ ꯀꯌꯥ ꯊꯥꯈ꯭ꯔꯦ꯫ ꯏꯝꯐꯥꯜ ꯀꯣꯂꯦꯖ ꯁ꯭ꯇꯨꯗꯦꯟꯠꯁ ꯏꯀꯣ ꯀ꯭ꯂꯕꯇ ꯂꯥꯌꯟꯁ ꯀ꯭ꯂꯕ ꯑꯣꯐ ꯁꯦꯟꯇ꯭ꯔꯦꯜꯒꯤ ꯃꯥꯏꯀꯩꯗꯒꯤ ꯗꯁꯕꯤꯟ ꯑꯃꯗꯤ ꯎ ꯆꯥꯔꯥꯁꯤꯡ ꯈꯨꯠꯁꯤꯟꯅꯈ꯭ꯔꯦ꯫ ꯕꯤꯁꯅꯨꯄꯨꯔ ꯗꯤꯁꯇ꯭ꯔꯤꯛꯀꯤ ꯃꯅꯨꯡ ꯆꯟꯕ ꯀ꯭ꯋꯥꯁꯤꯐꯥꯏ ꯃꯅꯤꯡ ꯂꯩꯀꯥꯏꯗ ꯂꯩꯕꯤ ꯂꯩꯃꯄꯣꯛꯄꯝ ꯊꯕꯥꯇꯣꯟ ꯀꯧꯕꯤ ꯅꯨꯄꯤ ꯑꯃꯅ ꯏꯝꯐꯥꯜ ꯃꯦꯟ ꯀꯦꯅꯦꯜꯗ ꯏꯟ ꯆꯤꯡꯕꯗ ꯌꯥꯎꯔꯛꯄ ꯊꯦꯡꯒꯨ ꯃꯈꯜ ꯑꯃ ꯋꯥꯏꯜ ꯂꯥꯏꯐ ꯑꯦꯛꯇꯤꯚꯤꯁ E ꯄ꯭ꯔꯦꯝꯖꯤꯠꯇ ꯁꯤꯟꯅꯔꯛꯄꯗꯒꯤ ꯄ꯭ꯔꯦꯝꯖꯤꯠꯅ ꯕꯤꯁꯅꯨꯄꯨꯔ ꯐꯣꯔꯦꯁ ꯗꯤꯚꯤꯖꯟꯗ ꯁꯤꯟꯅꯔꯕ ꯃꯇꯨꯡꯗ ꯀꯩꯕꯨꯜ ꯅꯦꯁꯅꯦꯜ ꯄꯥꯔꯛꯇ ꯊꯦꯡꯒꯨ ꯑꯗꯨ ꯊꯥꯗꯣꯛꯈ꯭ꯔꯦ ꯍꯥꯏꯔꯤ꯫ ꯍꯧꯖꯤꯛ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯃꯅꯤꯄꯨꯔꯒꯤ ꯉꯝꯈꯩ ꯃꯥꯡꯕ ꯌꯥꯔꯣꯏ, ꯃꯅꯤꯄꯨꯔꯒꯤ ꯉꯝꯈꯩ ꯃꯅꯤꯄꯨꯔꯤꯁꯤꯡꯅ ꯉꯥꯛꯀꯅꯤ ꯍꯥꯏꯅ UCMꯅ ꯍꯥꯏꯔꯤ꯫ ꯍꯧꯖꯤꯛ ꯐꯥꯎꯕꯒꯤ ꯑꯣꯏꯅꯗꯤ STVꯅ ꯄꯤꯖꯔꯤꯕ ꯃꯅꯤꯄꯨꯔꯤ ꯄꯥꯎ ꯃꯇꯥꯡ ꯑꯁꯤꯗ ꯂꯣꯏꯖꯔꯦ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀ ꯍꯟꯅ ꯈꯨꯔꯨꯝꯖꯔꯤ꯫